ꯃꯌꯥꯝꯕꯨ ꯑꯍꯥꯟꯕꯗ ꯀꯪꯂꯩꯄꯥꯛ ꯃꯨꯛꯅ ꯈꯣꯏꯔꯝꯖꯔꯤ ꯑꯩꯒꯤ ꯀꯃꯦꯟꯇ ꯂꯐꯨ ꯏꯔꯣꯝꯕꯒ ꯈꯥꯖꯤꯡ ꯀꯥꯡꯍꯧꯒ ꯆꯥꯕꯤꯔꯛꯑꯣꯅ ꯍꯥꯏꯕꯗꯣ ꯑꯗꯣ ꯁꯤꯗꯅ ꯂꯐꯨ ꯏꯔꯣꯝꯕ ꯂꯩꯔꯦ ꯁꯤꯗꯅ ꯈꯥꯖꯤꯡ ꯀꯥꯡꯍꯧ ꯂꯩꯔꯦ ꯁꯤꯅ ꯁꯤꯡꯖꯨ ꯂꯩꯔꯦ ꯁꯤꯅ ꯃꯔꯣꯏ ꯕꯣꯔꯥꯒ ꯈꯥꯖꯤꯡ ꯕꯣꯔꯥꯒ ꯂꯩꯔꯦ ꯑꯗꯣ ꯃꯌꯥꯝ ꯆꯥꯕ ꯍꯧꯖꯤꯜꯂꯛꯑꯒꯦ ꯅꯣꯡꯁꯤꯗꯤ ꯃꯀꯨꯞ ꯃꯀꯨꯞ ꯈꯔ ꯇꯥꯏ ꯌꯥꯔꯦ ꯃꯈꯣꯟꯁꯤꯗꯤ ꯃꯅꯝꯁꯤꯗꯤ ꯃꯔꯣꯏ ꯍꯥꯞꯆꯟꯕꯒꯤꯐꯖꯅ ꯍꯥꯎꯋꯦ ꯑꯩꯗꯤ ꯃꯣꯔꯣꯛ ꯑꯁꯥꯕ ꯈꯤꯇꯪ ꯆꯥꯕ ꯍꯦꯛꯇ ꯊꯒꯦꯛꯑꯦꯕ ꯏꯔꯣꯝꯕꯁꯦ ꯃꯣꯔꯣꯛ ꯈꯤꯇꯪ ꯀꯜꯂꯦ khajing bora off
ꯃꯌꯥꯝ ꯆꯥꯕꯁꯨ ꯂꯣꯏꯔꯕꯅꯤꯅ ꯚꯤꯗꯤꯑꯣꯁꯦ ꯃꯇꯥꯡ ꯁ꯭ꯋꯥꯏꯗ ꯂꯣꯏꯁꯤꯜꯂꯒꯦ ꯃꯊꯪꯒꯤ ꯚꯤꯗꯤꯑꯣꯗ ꯑꯃꯨꯛ ꯊꯦꯡꯅꯔꯁꯤ